ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯕꯦꯡꯒꯣꯂꯤ ꯃꯨꯁꯂꯤꯝ ꯑꯃꯒꯤ ꯃꯥꯡꯒꯣꯜꯗ ꯕꯣꯝ ꯇꯥꯔꯛꯂꯦ꯫ ꯊꯧꯗꯣꯛ ꯑꯁꯤ ꯃꯇꯨꯡꯗ ꯊꯣꯛꯂꯕꯗꯤ ꯈꯨꯜ ꯉꯥꯛꯄꯁꯤꯡ ꯊꯝꯂꯒꯅꯤ, ꯖꯤꯔꯤꯕꯥꯝ ꯃꯨꯁꯂꯤꯝ꯫ ꯀꯨꯀꯤ ꯃꯤꯂꯤꯇꯦꯟꯠꯁꯤꯡꯅ ꯃꯩꯇꯩꯒꯤ ꯌꯨꯝ ꯑꯃ ꯃꯩ ꯊꯥꯔꯝꯂꯦ꯫ ꯃꯩꯇꯩꯒꯤ ꯌꯨꯝ ꯑꯃ ꯉꯔꯥꯡ ꯅꯨꯃꯤꯗꯥꯡ ꯄꯨꯡ 7 ꯂꯣꯝ ꯇꯥꯔꯛꯄ ꯑꯗꯨꯋꯥꯏꯗ ꯖꯤꯔꯤꯕꯥꯝ ꯗꯤꯁꯇ꯭ꯔꯤꯛꯀꯤ ꯃꯅꯨꯡ ꯆꯟꯕ ꯂꯥꯟꯄꯥꯅꯤ ꯄꯥꯔꯠ 2ꯗ ꯂꯩꯕ ꯃꯩꯇꯩꯒꯤ ꯌꯨꯝ ꯑꯃ ꯑꯐꯕ ꯃꯈꯜꯒꯤ ꯈꯨꯠꯁꯨ ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯁꯩꯖꯥꯡꯂꯣꯝꯗꯒꯤ ꯀꯨꯝꯊꯔꯛꯂꯒ ꯃꯩ ꯊꯥꯔꯝꯂꯕ ꯃꯇꯨꯡꯗ ꯌꯦꯡꯁꯤꯟꯕ ꯆꯠꯄ ꯃꯤꯑꯣꯏꯁꯤꯡꯗ ꯑꯃꯨꯛ ꯅꯣꯡꯃꯩ ꯑꯃꯗꯤ ꯕꯣꯝ ꯀꯥꯞꯁꯤꯟꯗꯨꯅ ꯂꯥꯟꯗꯥꯔꯛꯈ꯭ꯔꯦ ꯍꯥꯏꯔꯤ꯫ ꯂꯥꯟꯄꯥꯅꯤ ꯄꯥꯔꯠ 1ꯗ ꯂꯩꯕ ꯕꯦꯡꯒꯣꯂꯤ ꯃꯨꯁꯂꯤꯝ ꯑꯃꯒꯤ ꯌꯨꯝ ꯑꯃꯗ ꯇꯨ ꯏꯟꯕꯦꯟꯁ ꯃꯣꯇꯣꯔ ꯑꯃ ꯌꯨꯝꯒꯤ ꯃꯥꯡꯒꯣꯜꯗ ꯇꯥꯁꯤꯜꯂꯛꯈꯤ ꯍꯥꯏꯔꯤ꯫ ꯌꯨꯝꯕꯨ ꯑꯗꯨꯒꯤ ꯃꯃꯤꯡꯅ ꯁꯅꯤꯌꯜ ꯍꯛ, ꯆꯍꯤ 46, ꯑꯄꯣꯛꯄ ꯁꯝꯂꯦ ꯑꯂꯤ ꯀꯧꯏ ꯍꯥꯏꯔꯤ꯫ ꯄꯣꯈꯥꯏꯍꯧꯗ꯭ꯔꯕ ꯕꯣꯝ ꯑꯗꯨ ꯉꯁꯤ ꯑꯌꯨꯛ ꯄꯨꯡ 10ꯔꯣꯝ ꯇꯥꯕ ꯃꯇꯝ ꯑꯗꯨꯋꯥꯏꯗ 39ꯁꯨꯕ ꯑꯁꯥꯝ ꯔꯥꯏꯐꯜꯅ ꯔꯤꯀꯣꯚꯔ ꯇꯧꯈ꯭ꯔꯦ꯫ ꯊꯧꯗꯣꯛ ꯑꯁꯤꯒ ꯃꯔꯤ ꯂꯩꯅꯅ All Jiribam Muslim Welfare Association ꯁꯣꯁꯥꯏꯇꯤꯒꯤ ꯁ꯭ꯄꯣꯛꯁꯄꯥꯔꯁꯟ MD ꯕꯍꯥꯔꯨꯗꯤꯟꯅ ꯑꯁꯤꯒꯨꯝꯕ ꯊꯧꯗꯣꯛ ꯑꯁꯤꯒꯤ ꯃꯇꯨꯡꯗ ꯑꯃꯨꯛ ꯍꯟꯅ ꯊꯣꯛꯍꯟꯕꯤꯒꯅꯨ, ꯑꯁꯨꯝꯅ ꯍꯟꯖꯤꯟ ꯍꯟꯖꯤꯟ ꯊꯣꯛꯂꯕꯗꯤ ꯃꯤꯌꯥꯝ ꯑꯁꯣꯛ ꯑꯄꯟ ꯌꯥꯎꯔꯛꯀꯅꯤ, ꯀꯔꯤꯒꯨꯝꯕ ꯑꯁꯨꯝꯅ ꯃꯇꯨꯡꯗ ꯊꯣꯔꯛꯄ ꯇꯥꯔꯕꯗꯤ ꯂꯩꯀꯥꯏ ꯃꯤꯌꯥꯝ ꯄꯨꯟꯁꯤꯟꯗꯨꯅ ꯈꯨꯜ ꯉꯥꯛꯂꯒꯅꯤ ꯍꯥꯏꯈꯤ꯫ ꯊꯧꯗꯣꯛ ꯑꯗꯨꯕꯨ ꯌꯨꯝꯕꯨ ꯑꯗꯨꯅ ꯊꯃꯣꯏ ꯁꯣꯛꯅ ꯅꯨꯡꯉꯥꯏꯇꯕ ꯐꯣꯡꯗꯣꯛꯈꯤ ꯍꯥꯏꯔꯤ꯫ ꯃꯈꯥ ꯇꯥꯕ ꯄꯥꯎꯗ, ꯅꯣꯡꯃꯥꯏꯊꯦꯝ ꯄ꯭ꯔꯤꯌꯣ ꯍꯨꯔꯨꯅ ꯂꯩꯈꯤꯗꯕꯗ ꯃꯩꯄꯨꯟꯅ ꯊꯃꯣꯏ ꯁꯣꯛꯅ ꯑꯋꯥꯕ ꯐꯣꯡꯗꯣꯛꯈ꯭ꯔꯦ꯫ ꯃꯩꯇꯩ ꯑꯩꯈꯣꯏ ꯄꯨꯟꯁꯤꯟꯁꯤ ꯃꯩꯄꯨꯟ ꯋꯥꯠꯁꯑꯦꯞ ꯒ꯭ꯔꯨꯞ ꯑꯁꯤꯒꯤ ꯑꯆꯪꯕ ꯂꯨꯞꯂꯣꯏ ꯑꯃ ꯑꯣꯏꯔꯝꯕ ꯈꯨꯔꯥꯏ ꯀꯣꯟꯁꯝ ꯂꯩꯀꯥꯏ ꯊꯥꯔꯣꯏꯖꯝ ꯂꯩꯔꯛꯇꯒꯤ ꯅꯣꯡꯃꯥꯏꯊꯦꯝ ꯄ꯭ꯔꯤꯌꯣ ꯍꯨꯔꯨꯅ ꯂꯥꯏꯕꯛ ꯊꯤꯕ ꯊꯧꯗꯣꯛ ꯑꯃꯗꯒꯤ ꯉꯁꯤ ꯅꯣꯡꯉꯥꯜꯂꯝꯗꯥꯏꯗ ꯒꯨꯋꯥꯍꯥꯇꯤꯗ ꯂꯩꯈꯤꯗꯕ ꯃꯩꯄꯨꯟꯒꯤ ꯑꯦꯗꯃꯤꯟ ꯕꯣꯕꯣ ꯈꯨꯟꯗ꯭ꯔꯥꯛꯄꯝꯅ ꯃꯄꯨ ꯑꯣꯏꯗꯨꯅ ꯉꯁꯤ ꯑꯋꯥꯕ ꯐꯣꯡꯗꯣꯛꯄꯒꯤ ꯃꯤꯐꯝ ꯑꯃ ꯄꯥꯡꯊꯣꯛꯈ꯭ꯔꯦ꯫ ꯑꯋꯥꯕ ꯐꯣꯡꯗꯣꯛꯄꯒꯤ ꯃꯤꯐꯝ ꯑꯗꯨꯒ ꯃꯔꯤ ꯂꯩꯅꯅ ꯒ꯭ꯔꯨꯞ ꯑꯁꯤꯒꯤ ꯑꯦꯗꯃꯤꯟ ꯕꯣꯕꯣ ꯈꯨꯟꯗ꯭ꯔꯥꯛꯄꯝꯅ ꯐꯣꯡꯗꯣꯛꯈꯤꯕꯗ, ꯁꯦꯀꯦꯟ ꯍꯣꯀꯤ ꯏꯟꯗꯤꯌꯥꯒꯤ ꯖꯣꯟ ꯍꯣꯀꯤ ꯆꯦꯝꯄꯤꯌꯟꯁꯤꯞ 2024ꯒꯤ ꯃꯅꯤꯄꯨꯔꯒꯤ ꯍꯣꯀꯤꯒꯤ ꯃꯦꯟ ꯇꯤꯝꯒꯤ ꯁꯥꯟꯅꯔꯣꯏꯁꯤꯡ ꯂꯨꯆꯤꯡꯗꯨꯅ ꯒꯨꯋꯥꯍꯥꯇꯤꯗ ꯆꯠꯈꯤꯕ ꯈꯣꯡꯆꯠ ꯑꯃꯗ ꯃꯈꯣꯏꯅ ꯂꯩꯔꯤꯕ ꯔꯨꯝ ꯑꯗꯨꯗ ꯂꯩꯕ ꯒ꯭ꯌꯥꯁ ꯄꯣꯛꯈꯥꯏꯔꯛꯄꯗꯒꯤ ꯇꯝꯊꯤꯅ ꯁꯣꯛꯈꯤ꯫ ꯒꯨꯋꯥꯍꯥꯇꯤꯗ ꯂꯩꯕ ꯍꯣꯁꯄꯤꯇꯥꯜ ꯑꯃꯗ ꯑꯔꯨꯕ ꯐꯤꯕꯝꯗ ꯂꯥꯏꯀꯠꯅꯔꯕ ꯃꯇꯨꯡ ꯉꯁꯤ ꯑꯌꯨꯛ ꯑꯉꯟꯕ ꯅꯣꯡꯉꯥꯜꯂꯝꯗꯥꯏꯗ ꯏꯈꯪ ꯈꯪꯍꯧꯗꯅ ꯂꯩꯈꯤꯗꯕꯗ ꯃꯩꯄꯨꯟꯒꯤ ꯊꯧꯃꯤꯁꯤꯡꯅ ꯑꯋꯥꯕ ꯐꯣꯡꯗꯣꯛꯄꯒꯤ ꯃꯤꯐꯝ ꯑꯁꯤ ꯄꯥꯡꯊꯣꯛꯄꯅꯤ꯫ ꯍꯧꯖꯤꯛ ꯍꯧꯖꯤꯛ ꯃꯨꯝꯕꯥꯏꯗ ꯂꯩꯔꯤꯕ ꯒ꯭ꯔꯨꯞ ꯑꯁꯤꯒꯤ ꯁꯦꯅꯤꯌꯔ ꯑꯦꯗꯚꯥꯏꯖꯔ KK ꯋꯥꯍꯦꯡꯕꯝꯅ ꯂꯩꯈꯤꯗ꯭ꯔꯕ ꯒ꯭ꯔꯨꯞ ꯑꯁꯤꯒꯤ ꯃꯦꯝꯕꯔ ꯅꯣꯡꯃꯥꯏꯊꯦꯝ ꯍꯨꯔꯨꯒꯤ ꯂꯣꯏꯅꯕꯤ ꯍꯣꯃꯦꯁꯣꯔꯤꯒ ꯇꯦꯂꯤꯐꯣꯟꯗ ꯋꯥꯔꯤ ꯁꯥꯟꯅꯗꯨꯅ ꯂꯩꯈꯤꯗ꯭ꯔꯕ ꯍꯨꯔꯨꯅ ꯃꯩꯄꯨꯟ ꯑꯃꯗꯤ ꯂꯩꯄꯥꯛ ꯃꯤꯌꯥꯝꯒꯤꯗꯃꯛ ꯂꯧꯕꯤꯔꯝꯕ ꯊꯧꯗꯥꯡꯁꯤꯡꯒꯤ ꯃꯇꯥꯡꯗ ꯁꯤꯡꯊꯥꯕꯒ ꯂꯣꯏꯅꯅ ꯃꯍꯥꯛꯀꯤ ꯄꯨꯛꯅꯤꯡ ꯐꯥꯊꯕꯤꯈꯤ꯫ ꯅꯣꯡꯃꯥꯏꯊꯦꯝ ꯍꯨꯔꯨ ꯂꯩꯈꯤꯗ꯭ꯔꯦ ꯍꯦꯛ ꯇꯥꯕ ꯃꯤꯀꯨꯞꯇ KK ꯋꯥꯍꯦꯡꯕꯝꯅ ꯐꯣꯡꯗꯣꯛꯈꯤꯕꯗ, ꯅꯣꯡꯃꯥꯏꯊꯦꯝ ꯍꯨꯔꯨꯅ ꯍꯤꯡꯂꯤꯉꯩ ꯃꯇꯝꯗ ꯃꯩꯄꯨꯟꯗ ꯁꯦꯜꯒꯤ ꯃꯇꯦꯡ ꯌꯥꯝꯅ ꯄꯥꯡꯕꯤꯔꯝꯕ, ꯊꯃꯣꯏ ꯁꯦꯡꯅ ꯏꯔꯩꯕꯥꯛ ꯏꯔꯝꯗꯝꯕꯨ ꯅꯨꯡꯁꯤꯖꯕ ꯍ꯭ꯌꯨꯃꯦꯅꯤꯇꯤꯌꯥꯟ ꯑꯃꯅꯤ꯫ ꯃꯍꯥꯛ ꯑꯦꯛꯇꯤꯚ ꯁꯥꯔꯚꯤꯁꯇ ꯊꯕꯛ ꯇꯧꯔꯝꯕꯇ ꯅꯠꯇꯅ ꯃꯅꯤꯄꯨꯔꯒꯤ ꯐꯤꯂꯝ ꯏꯟꯗꯁꯇ꯭ꯔꯤꯗ ꯑꯦꯛꯇꯔ ꯑꯃ ꯑꯣꯏꯅ ꯑꯥꯔꯠ ꯐꯣꯝ ꯑꯁꯤꯕꯨ ꯌꯣꯛꯈꯠꯅꯕ ꯍꯣꯠꯅꯕꯤꯔꯝꯕ ꯇꯥꯡꯂꯕ ꯑꯦꯛꯇꯔ ꯑꯃꯁꯨꯅꯤ꯫ ꯃꯍꯥꯛ ꯏꯔꯝꯗꯝ ꯑꯁꯤꯒꯤ ꯐꯨꯠꯕꯣꯜ ꯑꯃꯗꯤ ꯍꯣꯀꯤꯒꯤ ꯁꯥꯟꯅꯔꯣꯏ ꯑꯃꯅꯤꯁꯨ ꯍꯥꯏꯔꯤ꯫ ꯑꯇꯣꯞꯄ ꯄꯥꯎ ꯑꯃꯗ, ꯁꯕ ꯏꯟꯁꯄꯦꯛꯇꯔ ꯑꯃ ꯁꯨꯁꯥꯏꯗ ꯇꯧꯗꯨꯅ ꯁꯤꯖꯈ꯭ꯔꯦ꯫ ꯃꯣꯔꯦꯗ ꯄꯣꯁꯇꯤꯡ ꯇꯥꯕ 20ꯁꯨꯕ ꯕꯇꯥꯂꯤꯌꯟ CRPFꯀꯤ ꯁꯕ ꯏꯟꯁꯄꯦꯛꯇꯔ ꯑꯃ ꯃꯁꯥ ꯃꯇꯣꯝꯇ ꯀꯥꯞꯁꯤꯟꯖꯗꯨꯅ ꯁꯤꯖꯈ꯭ꯔꯦ꯫ ꯃꯁꯥ ꯃꯊꯟꯇ ꯃꯁꯥꯒꯤ ꯁꯥꯔꯚꯤꯁ ꯒꯟꯅ ꯀꯥꯞꯁꯤꯟꯖꯗꯨꯅ ꯁꯤꯖꯈ꯭ꯔꯕ ꯄꯥꯔꯁꯣꯅꯦꯜ ꯑꯗꯨꯗꯤ ꯄ꯭ꯔꯁꯥꯅ ꯀꯨꯃꯥꯔ ꯗꯦꯀꯥ, ꯆꯍꯤ 53 ꯀꯧꯏ꯫ ꯃꯍꯥꯛ ꯃꯁꯥꯒꯤ ꯕꯦꯔꯦꯛꯀꯤ ꯀꯥ ꯑꯃꯗ ꯃꯁꯥ ꯃꯊꯟꯇ ꯃꯁꯥꯒꯤ ꯁꯥꯔꯚꯤꯁ ꯒꯟꯅ ꯀꯥꯞꯁꯤꯟꯖꯗꯨꯅ ꯁꯤꯔꯒ ꯂꯩꯔꯝꯈꯤꯕꯅꯤ ꯍꯥꯏꯔꯤ꯫ ꯃꯍꯥꯛ ꯀꯔꯤꯒꯤꯗꯃꯛ ꯃꯁꯥ ꯃꯊꯟꯇ ꯀꯥꯞꯁꯤꯟꯖꯗꯨꯅ ꯁꯤꯖꯕꯅꯣ ꯍꯥꯏꯕ ꯆꯞ ꯆꯥꯅ ꯍꯧꯖꯤꯛ ꯐꯥꯎꯕꯒꯤ ꯑꯣꯏꯅ ꯈꯪꯕ ꯉꯝꯗ꯭ꯔꯤ꯫ ꯃꯍꯥꯛꯀꯤ ꯊꯋꯥꯏ ꯌꯥꯎꯗ꯭ꯔꯕ ꯍꯛꯆꯥꯡ ꯄꯣꯁꯠꯃꯣꯔꯇꯦꯝ ꯇꯧꯅꯕ ꯃꯊꯧ ꯇꯥꯕ ꯊꯕꯛꯁꯤꯡ ꯂꯧꯈꯠꯈ꯭ꯔꯦ ꯍꯥꯏꯔꯤ꯫ ꯑꯇꯣꯞꯄ ꯄꯥꯎꯗ, ꯆꯤꯡꯗ ꯃꯅꯤꯄꯨꯔ ꯄꯨꯂꯤꯁ ꯀꯃꯥꯟꯗꯣ ꯈꯔ ꯆꯦꯗ ꯌꯦꯛꯄ ꯀꯩ ꯑꯣꯏꯔꯕꯁꯨ ꯇꯝꯄꯥꯛꯇꯗꯤ ꯊꯧꯅꯥ ꯂꯩꯅ ꯊꯕꯛ ꯇꯧꯔꯤ, KMWO Manipur. ꯑꯄꯨꯟꯕꯒꯤ ꯁꯛꯇꯝ ꯀꯥꯏꯕ ꯌꯥꯔꯣꯏ, ꯇꯨꯡꯒꯤ ꯌꯨꯝꯕꯤꯔꯦꯜ ꯀꯟꯁꯤ ꯍꯥꯏꯕ ꯄꯥꯟꯗꯝꯗ ꯂꯩꯕ KMWO ꯃꯅꯤꯄꯨꯔꯅ ꯁꯤꯡꯖꯃꯩ ꯑꯀꯥꯝꯄꯥꯠꯇ ꯊꯣꯛꯈꯤꯕ ꯊꯧꯗꯣꯛ ꯑꯃꯗꯤ ꯔꯤꯂꯤꯐ ꯀꯦꯝꯞꯇ ꯂꯩꯔꯤꯕ ꯏꯟꯃꯦꯠꯁꯤꯡ, ꯃꯍꯩꯔꯣꯏ ꯑꯃꯗꯤ ꯄꯥꯎꯃꯤꯁꯤꯡꯗ ꯇꯥꯊꯤ ꯇꯥꯑꯣꯏꯅ ꯇꯧꯈꯤꯕ ꯊꯧꯑꯣꯡ KMWO ꯃꯅꯤꯄꯨꯔꯅ ꯀꯟꯗꯦꯝ ꯇꯧꯈꯤꯕꯒ ꯂꯣꯏꯅꯅ ꯃꯅꯤꯄꯨꯔ ꯄꯨꯂꯤꯁ ꯀꯃꯥꯟꯗꯣ ꯈꯔꯗꯤ ꯆꯤꯡꯊꯛꯇꯅ ꯆꯦꯗ ꯌꯦꯛꯄ ꯀꯩ ꯑꯣꯏꯔꯕꯁꯨ ꯇꯝꯄꯥꯛꯇꯗꯤ ꯊꯧꯅꯥ ꯂꯩꯅ ꯊꯕꯛ ꯇꯧꯔꯤ ꯍꯥꯏꯕꯗꯨ ꯎꯠꯂꯦ꯫ ꯆꯠꯂꯤꯕ ꯊꯥ ꯑꯁꯤꯒꯤ ꯇꯥꯡ 1ꯗ ꯑꯀꯥꯝꯄꯥꯠ ꯔꯤꯂꯤꯐ ꯀꯦꯝꯞꯇ ꯂꯩꯔꯤꯕ ꯏꯟꯃꯦꯠꯁꯤꯡꯅ ꯃꯈꯣꯏꯒꯤ ꯄꯦꯟꯗꯕ ꯈꯔ ꯐꯣꯡꯗꯣꯛꯄꯒ ꯂꯣꯏꯅꯅ ꯔꯦꯂꯤ ꯆꯠꯄꯗ ꯄꯨꯂꯤꯁꯅ ꯏꯟꯃꯦꯠꯁꯤꯡ ꯑꯃꯗꯤ ꯄꯥꯎꯃꯤꯁꯤꯡꯗ ꯑꯀꯟ ꯑꯔꯤꯡ ꯁꯤꯡꯗꯨꯅ ꯃꯍꯩꯂꯣꯏꯁꯪ ꯃꯅꯥꯛꯇ ꯇꯤꯌꯔ ꯒ꯭ꯌꯥꯁ, ꯃꯣꯛ ꯕꯣꯝ ꯀꯥꯞꯁꯤꯟꯈꯤꯕ ꯊꯧꯑꯣꯡ ꯌꯥꯅꯤꯡꯗꯦ꯫ ꯀꯪꯂꯩꯄꯥꯛꯀꯤ ꯌꯥꯏꯐꯅꯕ ꯑꯃꯗꯤ ꯃꯤꯌꯥꯝꯒꯤ ꯃꯤꯠ ꯅꯥꯀꯣꯡ ꯑꯣꯏꯅꯅꯕ ꯅꯣꯡꯖꯨ ꯅꯨꯡꯁꯥ ꯈꯥꯛꯇꯅ ꯃꯤꯌꯥꯝꯒꯤꯗꯃꯛ ꯊꯕꯛ ꯇꯧꯔꯤꯕ ꯄꯥꯎꯃꯤꯁꯤꯡꯗ ꯈꯨꯠ ꯊꯥꯕ ꯍꯥꯏꯕꯁꯤ ꯅꯣꯡꯊꯛꯇ ꯇꯤꯟ ꯁꯤꯛꯀꯠꯂꯒ ꯏꯁꯥꯒꯤ ꯏꯃꯥꯏꯗ ꯇꯥꯁꯤꯟꯖꯕꯒꯨꯝꯕꯅꯤ꯫ ꯑꯁꯤꯒꯨꯝꯕ ꯊꯧꯑꯣꯡ ꯑꯁꯤ ꯃꯇꯨꯡꯗ ꯑꯃꯨꯛ ꯍꯟꯅ ꯇꯧꯕꯤꯗꯅꯕ ꯍꯦꯟꯅ ꯐꯒꯅꯤ꯫ ꯃꯤꯆꯝ ꯃꯤꯌꯥꯝ ꯉꯥꯛ ꯁꯦꯟꯅꯅꯕ ꯂꯩꯔꯤꯕ ꯄꯨꯂꯤꯁ ꯀꯃꯥꯟꯗꯣꯁꯤꯡ ꯇꯝꯄꯥꯛꯇꯗꯤ ꯃꯤꯌꯥꯝꯅ ꯏꯀꯥꯏ ꯈꯨꯝꯅꯕ ꯎꯠꯂꯤꯕꯅꯤ꯫ ꯃꯔꯛ ꯑꯁꯤꯗ ꯃꯊꯣꯡ ꯍꯨꯛꯇꯕ ꯄꯨꯂꯤꯁ ꯀꯃꯥꯟꯗꯣ ꯈꯔꯅ ꯇꯧꯔꯤꯕ ꯊꯧꯑꯣꯡ ꯑꯁꯤꯗꯤ ꯆꯦꯡ ꯆꯥꯒ꯭ꯔꯤꯡ ꯑꯃꯅ ꯆꯥꯛ ꯆꯦꯡꯀꯣꯛ ꯑꯃ ꯃꯥꯡꯊꯣꯛꯄꯒꯨꯝꯕꯅꯤ꯫ ꯂꯣꯏꯅꯅ ꯃꯍꯩꯂꯣꯏꯁꯪꯗ ꯑꯁꯤꯒꯨꯝꯕ ꯄꯨꯂꯤꯁ ꯀꯃꯥꯟꯗꯣ ꯈꯔꯗꯤ ꯆꯤꯡꯗꯅ ꯀꯨꯀꯤꯁꯤꯡꯅ ꯔꯦꯂꯤ ꯆꯠꯄꯗ ꯇꯪꯈꯥꯏꯕꯗꯤ ꯂꯥꯏꯔꯗꯅ ꯃꯤꯌꯥꯝꯅ ꯑꯣꯏꯅ ꯑꯣꯟꯁꯤꯜꯂꯒ ꯇꯥꯜꯂꯛꯇꯨꯅ ꯆꯦꯜꯂꯛꯄ ꯀꯌꯥ ꯑꯃꯁꯨ ꯂꯩꯈ꯭ꯔꯕꯅꯤ꯫ ꯊꯧꯑꯣꯡ ꯑꯁꯤꯗ ꯀꯔꯤꯒꯤꯗꯃꯛ ꯃꯅꯤꯄꯨꯔ ꯄꯨꯂꯤꯁꯀꯤ ꯀꯃꯥꯟꯗꯣ ꯈꯔ ꯑꯗꯨ ꯆꯦꯗ ꯌꯦꯛꯄ ꯀꯩꯅꯤ ꯍꯥꯏꯔꯣꯏꯗꯕꯒꯤ ꯃꯔꯝ ꯂꯩꯕ꯭ꯔꯥ? ꯀꯔꯤꯒꯨꯝꯕ ꯃꯤꯆꯪ ꯃꯤꯈꯥꯏ ꯅꯥꯏꯕ ꯊꯧꯑꯣꯡ ꯃꯇꯨꯡꯗ ꯇꯧꯕꯤꯒꯅꯨ꯫ ꯇꯝꯄꯥꯛꯇ ꯀꯜꯂꯤꯕ ꯑꯗꯨꯒꯨꯝꯕꯅ ꯆꯤꯡꯗꯁꯨ ꯀꯟꯕꯤꯌꯨ꯫ ꯍꯤꯔꯝ ꯑꯁꯤꯒꯤ ꯃꯇꯥꯡꯗ ꯍꯣꯝ ꯗꯤꯄꯥꯔꯠꯃꯦꯟꯠꯀꯤ ꯑꯀꯟꯕ ꯃꯤꯠꯌꯦꯡ ꯆꯪꯕꯤꯌꯨ ꯍꯥꯏꯅ ꯀꯪꯂꯩꯄꯥꯛ ꯃꯥꯏꯅꯣꯔꯤꯇꯤ ꯋꯦꯜꯐꯤꯌꯔ ꯑꯣꯔꯒꯅꯥꯏꯖꯦꯁꯟ, KMWO, ꯃꯅꯤꯄꯨꯔꯒꯤ ꯃꯥꯏꯀꯩꯗꯒꯤ ꯐꯣꯡꯗꯣꯔꯛꯂꯤ꯫ ꯃꯈꯥ ꯇꯥꯅ ꯍꯥꯏ, ꯃꯇꯝ ꯁꯥꯡꯅ ꯂꯝꯗꯝ ꯑꯁꯤꯗ ꯆꯠꯊꯔꯛꯂꯤꯕ ꯂꯥꯟ ꯑꯁꯤ ꯂꯣꯏꯁꯤꯟꯅꯅꯕ ꯂꯩꯉꯥꯛꯅ ꯁꯥꯟꯇꯤ ꯄꯨꯔꯛꯅꯕ ꯆꯞ ꯆꯥꯕ ꯋꯥꯔꯣꯜ ꯑꯃ ꯂꯧꯕꯤꯌꯨ, ꯅꯠꯇ꯭ꯔꯕꯗꯤ ꯂꯝꯗꯝ ꯑꯁꯤꯒꯤ ꯃꯤꯌꯥꯝ ꯁꯨꯐꯝ ꯅꯣꯝꯐꯝ ꯉꯥꯛꯄꯤꯒꯅꯤ꯫ ꯁꯨꯐꯝ ꯅꯣꯝꯐꯝ ꯈꯪꯗꯕꯗꯒꯤ ꯁꯦꯟꯊꯣꯛ ꯂꯩꯔꯛꯇꯕ ꯑꯃꯗꯤ ꯆꯥꯕ ꯊꯛꯄ ꯐꯪꯗꯗꯨꯅ ꯁꯤꯈꯤꯕ ꯌꯥꯕꯒꯤ ꯐꯤꯕꯝꯗ ꯂꯩꯔꯦ꯫ ꯃꯔꯝ ꯑꯗꯨꯅ ꯂꯩꯉꯥꯛ ꯑꯁꯤꯅ ꯑꯊꯨꯕ ꯃꯇꯝꯗ ꯂꯝꯗꯝ ꯑꯁꯤꯗ ꯁꯥꯟꯇꯤ ꯄꯨꯔꯛꯅꯕ ꯂꯝꯕꯤ ꯑꯃ ꯁꯤꯟꯕꯤꯗꯨꯅ ꯃꯤꯌꯥꯝꯒꯤ ꯑꯋꯥꯕ ꯑꯁꯤ ꯀꯣꯛꯍꯟꯕꯤꯌꯨ꯫ ꯍꯧꯖꯤꯛ ꯂꯝꯗꯝ ꯑꯁꯤꯒꯤ ꯃꯤꯌꯥꯝ ꯍꯥꯏꯅꯤꯡꯉꯥꯏ ꯂꯩꯇꯅ ꯋꯥꯔꯦ꯫ ꯍꯤꯡꯅ ꯍꯤꯡꯅꯕꯒ ꯁꯤꯕꯒ ꯆꯞ ꯃꯥꯟꯅꯔꯦ꯫ ꯄꯣꯠ ꯆꯩꯒꯤ ꯃꯃꯜ ꯑꯇꯤꯌꯥ ꯄꯛꯅ ꯋꯥꯡꯈꯤꯕꯒ ꯂꯣꯏꯅꯅ ꯊꯕꯛ ꯁꯨꯐꯝ ꯅꯣꯝꯐꯝ ꯈꯪꯗꯕꯅ ꯁꯦꯟꯊꯣꯛ ꯂꯝꯕꯤ ꯂꯩꯔꯛꯇꯕꯗꯒꯤ ꯃꯤꯌꯥꯝꯒꯤ ꯑꯋꯥꯕꯒꯤ ꯃꯊꯛꯇ ꯑꯋꯥꯕ ꯍꯥꯏꯕꯗꯨ ꯑꯣꯏꯔꯦ꯫ ꯑꯗꯨꯅ ꯃꯤꯌꯥꯝꯅ ꯆꯤꯐ ꯃꯤꯅꯤꯁꯇꯔ ꯑꯦꯟ ꯕꯤꯔꯦꯟꯗ ꯊꯝꯂꯤꯕ ꯊꯥꯖꯕ ꯑꯁꯤ CMꯅꯁꯨ ꯊꯕꯛ ꯑꯣꯏꯅ ꯎꯠꯄꯤꯗꯨꯅ ꯂꯝꯗꯝ ꯑꯁꯤ ꯏꯪꯅ ꯆꯤꯛꯅ ꯃꯍꯧꯁꯥꯒꯤ ꯄꯨꯟꯁꯤꯗ ꯍꯤꯡꯅꯅꯕ ꯍꯣꯠꯅꯕꯤꯌꯨ ꯍꯥꯏꯔꯤ꯫ ꯂꯣꯏꯁꯤꯜꯂꯛꯄꯗ ꯑꯦꯗꯤꯇꯣꯔꯤꯌꯦꯜ ꯀꯂꯝꯗꯒꯤ ꯑꯃꯈꯛ ꯂꯧꯈꯠꯆꯔꯝꯒꯦ꯫ ꯔꯤꯂꯤꯐ ꯀꯦꯝꯞꯇ ꯂꯩꯕ ꯏꯟꯃꯦꯠꯁꯤꯡ ꯁꯤꯔꯛꯄ꯫ ꯃꯅꯤꯄꯨꯔꯒꯤ ꯌꯦꯜꯍꯧꯃꯤ ꯅꯠꯇꯕ ꯃꯅꯤꯄꯨꯔꯗ ꯂꯩꯔꯛꯄꯁꯨ ꯏꯀꯨꯏ ꯀꯨꯏꯗ꯭ꯔꯤꯕ ꯀꯨꯀꯤꯅ ꯀꯨꯀꯤ ꯇꯦꯔꯣꯔꯤꯁꯠꯁꯤꯡꯒꯤ ꯃꯇꯦꯡ ꯂꯧꯔꯒ ꯃꯅꯤꯄꯨꯔ ꯊꯨꯒꯥꯏꯔꯒ ꯀꯨꯀꯤꯒꯤ ꯂꯩꯕꯥꯛ ꯑꯃ ꯁꯦꯝꯂꯒ ꯃꯅꯤꯄꯨꯔ ꯂꯩꯉꯥꯛꯇꯒꯤ ꯇꯣꯉꯥꯟꯕ ꯂꯩꯕꯥꯛ ꯑꯃ ꯂꯩꯅꯕꯒꯤ ꯄꯥꯟꯗꯝꯗ ꯃꯅꯤꯄꯨꯔꯒꯤ ꯑꯆꯧꯕ ꯐꯨꯔꯨꯞ ꯃꯩꯇꯩꯗ ꯂꯥꯟꯗꯥꯕ ꯍꯧꯔꯛꯄꯗ ꯀꯨꯀꯤꯅ ꯃꯁꯤꯡ ꯌꯥꯝꯗꯕ ꯃꯐꯝꯗ ꯂꯩꯔꯝꯕ ꯃꯩꯇꯩꯁꯤꯡꯒꯤ ꯃꯌꯨꯝ ꯃꯌꯨꯝꯗ ꯂꯩꯕ ꯉꯝꯂꯛꯇꯕꯗꯒꯤ ꯃꯤꯌꯥꯝꯅ ꯑꯃꯗꯤ ꯂꯩꯉꯥꯛꯅ ꯍꯥꯡꯗꯣꯛꯄ ꯔꯤꯂꯤꯐ ꯀꯦꯝꯞꯁꯤꯡꯗ ꯂꯩꯅꯔꯛꯂꯤ꯫ ꯔꯤꯂꯤꯐ ꯀꯦꯝꯞꯇ ꯂꯩꯔꯤꯕꯁꯤꯡ ꯑꯁꯤꯒꯤ ꯃꯌꯨꯝ ꯑꯌꯥꯝꯕꯁꯨ ꯀꯨꯀꯤꯁꯤꯡꯅ ꯃꯩ ꯊꯥꯗꯣꯛꯄꯤꯈꯤꯕꯒ ꯂꯣꯏꯅꯅ ꯂꯩꯖꯕ ꯂꯟ-ꯊꯨꯝ ꯄꯨꯝꯅꯃꯛ ꯃꯩꯅ ꯆꯥꯛꯈꯤꯕ ꯑꯃꯗꯤ ꯂꯨꯠ ꯇꯧꯕꯤꯈ꯭ꯔꯕꯅ ꯑꯌꯥꯝꯕꯅꯤ꯫ ꯑꯁꯤꯒꯨꯝꯕ ꯔꯤꯂꯤꯐ ꯀꯦꯝꯞꯇ ꯂꯩꯔꯤꯕ ꯃꯤꯑꯣꯏꯁꯤꯡ ꯑꯁꯤꯒꯤ ꯄꯨꯟꯁꯤ ꯃꯍꯤꯡ ꯑꯁꯤ ꯑꯋꯥꯕꯅꯤ꯫ ꯑꯋꯥꯕ ꯄꯨꯟꯁꯤ ꯃꯍꯤꯡ ꯑꯁꯤ ꯃꯈꯣꯏꯅ ꯑꯔꯥꯟꯕ ꯑꯥꯏꯟ ꯀꯥꯏꯕ ꯊꯕꯛ ꯇꯧꯔꯨꯕꯒꯤ ꯃꯔꯥꯜꯒꯤ ꯃꯇꯨꯡ ꯏꯟꯅ ꯐꯪꯕ ꯑꯋꯥꯕ ꯅꯠꯇꯦ꯫ ꯃꯈꯣꯏ ꯃꯅꯤꯄꯨꯔ ꯑꯁꯤꯗ ꯃꯩꯇꯩ ꯑꯣꯏꯅ ꯄꯣꯛꯂꯨꯕꯒꯤꯅꯤ꯫ ꯈꯜꯂꯨꯔꯕꯗꯤ ꯃꯈꯣꯏꯅ ꯐꯪꯂꯤꯕ ꯑꯋꯥꯕ ꯑꯁꯤ ꯃꯅꯤꯄꯨꯔ ꯂꯩꯉꯥꯛꯅ ꯅꯤꯡꯊꯤꯅ ꯅꯤꯌꯝ ꯆꯨꯝꯅ ꯑꯃꯁꯨꯡ ꯆꯦꯛꯁꯤꯟꯅ ꯂꯩꯉꯥꯛꯇꯕꯗꯒꯤ ꯐꯜꯅꯤ꯫ ꯑꯁꯨꯝꯅ ꯑꯋꯥꯕ ꯄꯨꯟꯁꯤ ꯑꯣꯏꯅ ꯍꯤꯡꯂꯤꯕ ꯑꯁꯤ ꯍꯥꯟꯅꯒꯤ ꯃꯩꯇꯩ ꯀꯨꯀꯤꯒꯤ ꯃꯨꯛꯅꯕ ꯊꯣꯛꯇ꯭ꯔꯤꯉꯩ ꯄꯨꯟꯁꯤ ꯃꯍꯤꯡ ꯑꯗꯨꯗ ꯍꯟꯖꯤꯜꯍꯟꯗꯨꯅ ꯂꯩꯕ ꯉꯥꯏꯕꯅꯤ꯫ ꯑꯁꯨꯝꯅ ꯃꯁꯥ ꯃꯁꯥꯒꯤ ꯃꯔꯥꯜ ꯂꯩꯇꯅ ꯂꯩꯉꯥꯛꯀꯤ ꯑꯁꯣꯏꯕ ꯂꯩꯉꯥꯛꯅ ꯋꯥꯍꯜꯂꯕ ꯃꯤꯌꯥꯝ ꯑꯁꯤ ꯃꯤꯌꯥꯝꯅ ꯃꯔꯨ ꯑꯣꯏꯅ ꯂꯩꯉꯥꯛꯅ ꯌꯥꯝꯅ ꯅꯨꯡꯁꯤꯅꯅ ꯀꯔꯤ ꯋꯥꯠꯂꯤ ꯍꯥꯏꯅ ꯌꯦꯡꯁꯤꯟꯕꯤꯕꯒ ꯂꯣꯏꯅꯅ ꯍꯛꯁꯦꯜꯒꯤꯗꯃꯛ ꯌꯥꯝꯅ ꯆꯦꯛꯁꯤꯟꯅ ꯂꯣꯏꯅꯕꯤꯒꯗꯕꯅꯤ꯫ ꯑꯗꯨꯕꯨ ꯍꯧꯖꯤꯛ ꯔꯤꯂꯤꯐ ꯀꯦꯝꯞꯇ ꯂꯩꯔꯤꯕ ꯃꯤꯑꯣꯏꯁꯤꯡ ꯔꯤꯂꯤꯐ ꯐꯪꯗꯕꯗꯒꯤ ꯐꯤꯕꯝꯗ ꯂꯩꯔꯤꯕꯅꯤ ꯍꯥꯏꯕꯁꯤ ꯔꯤꯂꯤꯐ ꯀꯦꯝꯞꯇ ꯇꯣꯏꯅ ꯃꯤ ꯁꯤꯖꯤꯜꯂꯛꯄ ꯑꯁꯤꯅ ꯇꯥꯛꯏ ꯍꯥꯏꯅ ꯂꯧꯕ ꯌꯥꯏ꯫ ꯉꯁꯤ ꯐꯥꯎꯕꯗ ꯔꯤꯂꯤꯐ ꯀꯦꯝꯞꯇ ꯂꯩꯔꯤꯕꯁꯤꯡ ꯑꯁꯤ ꯋꯥꯈꯜꯒꯤ ꯂꯥꯏꯅꯥꯅ ꯊꯣꯛꯍꯜꯂꯛꯄ ꯉꯥꯛꯇꯅꯤ ꯍꯥꯏꯅ ꯂꯧꯕ ꯌꯥꯏ꯫ ꯁꯤꯈ꯭ꯔꯕꯁꯤꯡ ꯑꯁꯤꯗ ꯇꯨꯡꯒꯤ ꯑꯁꯥ ꯃꯥꯡꯁꯤꯜꯂꯛꯄ ꯂꯣꯏꯅꯅ ꯑꯋꯥꯕꯅ ꯍꯦꯟꯖꯤꯜꯂꯛꯄꯗꯒꯤ ꯃꯁꯥ ꯃꯇꯣꯝꯇ ꯊꯧꯔꯤ ꯌꯥꯜꯂꯒ ꯁꯤꯖꯈꯤꯕ, ꯋꯥꯈꯜꯒꯤ ꯂꯥꯏꯅꯥꯅ ꯁꯤꯈꯤꯕ ꯑꯃꯗꯤ ꯍꯥꯔꯠ ꯑꯦꯇꯦꯛ ꯇꯧꯔꯒ ꯁꯤꯈꯤꯕꯅꯤ꯫ ꯁꯤꯈꯤꯕ ꯃꯁꯤꯡ ꯑꯁꯤ ꯍꯛꯁꯦꯜꯗ ꯆꯦꯛꯁꯤꯟꯗꯕꯗꯒꯤ ꯉꯥꯛꯇꯅꯤ꯫ ꯃꯔꯝ ꯑꯗꯨꯅ ꯔꯤꯂꯤꯐ ꯀꯦꯝꯞꯇ ꯁꯤꯈꯤꯕꯁꯤꯡ ꯑꯁꯤꯒꯤ ꯗꯥꯏꯇ ꯑꯁꯤ ꯂꯩꯉꯥꯛ ꯑꯃꯗꯤ ꯔꯤꯂꯤꯐ ꯀꯦꯝꯞ ꯍꯥꯡꯂꯤꯕ ꯃꯤꯌꯥꯝꯒꯤ ꯑꯣꯏꯐꯝ ꯊꯣꯛꯏ꯫ ꯃꯗꯨꯗ ꯃꯇꯨꯡꯗ ꯑꯁꯤꯒꯨꯝꯕ ꯃꯤꯁꯤꯁꯤꯡ ꯑꯁꯤ ꯊꯣꯛꯇꯅꯕꯒꯤꯗꯃꯛ ꯔꯤꯂꯤꯐ ꯀꯦꯝꯞꯇ ꯂꯩꯔꯤꯕ ꯄꯨꯝꯅꯃꯛꯀꯤ ꯍꯛꯆꯥꯡꯒꯤ ꯐꯤꯕꯝ ꯐꯅꯕꯒꯤꯗꯃꯛ ꯍꯛꯁꯦꯜꯒꯤꯗꯃꯛ ꯂꯧꯈꯠꯄ ꯌꯥꯕ ꯆꯦꯛꯁꯤꯜ ꯊꯧꯔꯥꯡꯁꯤꯡ ꯂꯧꯈꯠꯄꯤꯅꯕ ꯂꯣꯏꯅꯅ ꯄꯨꯛꯅꯤꯡ ꯋꯥꯈꯜ ꯐꯅ ꯊꯝꯗꯨꯅ ꯇꯨꯡꯒꯤ ꯑꯁꯥ ꯎꯍꯟꯅꯕꯒꯤ ꯇꯉꯥꯏ ꯐꯗꯕ ꯂꯩ꯫ ꯍꯧꯖꯤꯛ ꯃꯩꯇꯩ ꯀꯨꯀꯤꯒꯤ ꯃꯨꯛꯅꯔꯤꯕ ꯑꯁꯤ ꯃꯇꯝ ꯁꯥꯡꯊꯅꯅ ꯃꯨꯛꯅꯖꯔꯕꯁꯨ ꯀꯩꯗꯧꯉꯩ ꯃꯨꯛꯅꯕ ꯑꯁꯤ ꯂꯣꯏꯁꯤꯟꯒꯅꯤ ꯍꯥꯏꯕ ꯉꯝꯗ꯭ꯔꯒꯁꯨ ꯑꯩꯈꯣꯏ ꯀꯔꯤꯒꯤꯗꯃꯛ ꯋꯥꯒꯗꯧꯔꯤꯕꯅꯣ? ꯊꯣꯔꯛꯄ ꯄꯨꯝꯅꯃꯛ ꯃꯥꯌꯣꯛꯅꯗꯨꯅ ꯅꯨꯡꯉꯥꯏꯕ ꯄꯨꯟꯁꯤ ꯃꯍꯤꯡꯗ ꯍꯤꯡꯒꯅꯤ ꯍꯥꯏꯕꯒꯤ ꯋꯥꯈꯜ ꯂꯩꯅꯅꯕ ꯂꯩꯉꯥꯛꯅ ꯑꯃꯗꯤ ꯃꯤꯌꯥꯝꯅ ꯍꯣꯠꯅꯐꯝ ꯊꯣꯛꯏ꯫ ꯃꯔꯨꯑꯣꯏꯅ ꯔꯤꯂꯤꯐ ꯀꯦꯝꯞꯇ ꯂꯩꯔꯤꯕꯁꯤꯡꯒꯤ ꯅꯣꯡꯃꯒꯤ ꯇꯉꯥꯏ ꯐꯗꯅ ꯆꯪꯕꯁꯤꯡ ꯋꯥꯠꯍꯟꯗꯅꯕ ꯑꯃꯗꯤ ꯇꯨꯡꯒꯤ ꯑꯁꯥ ꯃꯌꯦꯛ ꯁꯦꯡꯅ ꯎꯍꯟ ꯈꯪꯍꯟꯕ ꯆꯨꯝꯃꯤ꯫